ꯍꯧꯖꯤꯛ ꯑꯩꯈꯣꯏ ꯃꯩꯇꯩꯒ ꯀꯨꯀꯤꯒ ꯇꯧꯅꯔꯤꯉꯩꯒꯤ ꯃꯔꯛꯁꯤꯗꯩꯗ ꯁꯣꯝꯗ ꯎꯈ꯭ꯔꯨꯜꯗ ꯂꯤꯇꯥꯟꯗ ꯑꯃꯨꯛ ꯅꯥꯒꯥꯒ ꯀꯨꯀꯤꯒ ꯑꯃꯨꯛ ꯇꯧꯔꯤꯕ, ꯃꯅꯤꯄꯨꯔꯁꯦ ꯄꯤꯛꯈ꯭ꯔꯕ ꯁ꯭ꯇꯦꯠꯁꯤꯗ ꯃꯥꯏꯀꯩ ꯈꯨꯗꯤꯡꯃꯛ ꯃꯩ ꯆꯥꯛꯁꯜꯂꯛꯄꯒꯤ ꯃꯑꯣꯡꯗ, ꯃꯁꯤ ꯒꯚꯔꯟꯃꯦꯟꯠ ꯑꯣꯐ ꯏꯟꯗꯤꯌꯥꯁꯤꯅ, ꯂꯩꯔꯤꯕ ꯁꯦꯟꯇꯔꯒꯤ ꯒꯚꯔꯟꯃꯦꯟꯠ ꯑꯗꯨꯒ ꯁ꯭ꯇꯦꯠ ꯒꯚꯔꯟꯃꯦꯟꯠꯁꯤꯅ ꯀꯔꯤꯅꯣ ꯃꯣꯏ ꯌꯦꯡꯉꯤꯕ ꯇꯧꯔꯤꯕ ꯐꯤꯕꯝꯁꯤ? ꯑꯗꯨ ꯀꯥꯞꯄꯁꯨ ꯃꯈꯣꯡꯗ ꯀꯩꯗ ꯀꯥꯞꯇꯗꯅ ꯗꯥꯏꯔꯦꯛ ꯀꯥꯞꯄꯁꯤꯗꯤ, ꯃꯁꯤꯗꯤ ꯁ꯭ꯇꯦꯠꯁꯤꯒꯤ ꯂꯣ ꯑꯦꯟ ꯑꯣꯔꯗꯔꯁꯦ ꯀꯅꯥꯅ ꯀꯟꯇ꯭ꯔꯣꯜ ꯇꯧꯔꯤꯕꯅꯣ, ꯀꯔꯝꯍꯥꯏꯅ ꯇꯧꯔꯤꯕꯅꯣ, DGPꯅ ꯀꯔꯤ ꯍꯥꯏ? ꯅꯍꯥꯟ ꯃꯅꯤꯄꯨꯔꯗ ꯃꯔꯨꯑꯣꯏꯅ ꯇ꯭ꯔꯣꯡꯂꯥꯎꯕꯤꯗ ꯊꯣꯛꯈꯤꯕ ꯂꯥꯏꯕꯛ ꯊꯤꯕ ꯊꯧꯗꯣꯛꯁꯤꯒꯤ ꯃꯇꯨꯡꯗ ꯑꯩꯈꯣꯏ ꯑꯣꯅꯔꯦꯕꯜ ꯆꯤꯐ ꯃꯤꯅꯤꯁꯇꯔꯒꯤ ꯕꯪꯒꯂꯣꯗ ꯑꯣꯜ ꯄꯣꯂꯤꯇꯤꯀꯦꯜ ꯄꯥꯔꯇꯤꯒꯤ ꯃꯤꯇꯤꯡ ꯇꯧꯔꯦ꯫ ꯑꯩꯈꯣꯏꯁꯨ ꯏꯟꯚꯥꯏꯠ ꯇꯧꯔꯛꯇꯅ ꯑꯩꯈꯣꯏꯁꯨ ꯑꯗꯨꯝ ꯁꯖꯦꯁꯟ ꯇꯧꯕ ꯌꯥꯕ, ꯍꯥꯏꯕ ꯌꯥꯕ, ꯇꯧꯕ ꯌꯥꯕ, ꯃꯅꯤꯄꯨꯔꯒꯤ ꯂꯩꯔꯤꯕ, ꯍꯧꯖꯤꯛ ꯂꯩꯔꯤꯕ ꯁꯤꯆꯨꯋꯦꯁꯟꯁꯤꯗꯩꯗ ꯑꯩꯈꯣꯏ ꯁꯖꯦꯁꯟ ꯈꯔ ꯇꯧꯖꯔꯝꯃꯦ꯫ ꯑꯗꯨꯕꯨ ꯆꯠꯊꯔꯛꯏꯕ ꯃꯅꯤꯄꯨꯔꯒꯤ ꯇ꯭ꯔꯦꯟ ꯇꯧꯔꯤꯕ CRPFꯅ ꯗꯥꯏꯔꯦꯛ ꯍꯦꯛꯇ ꯀꯥꯞꯄꯒ ꯃꯤ ꯑꯅꯤ ꯑꯍꯨꯝ ꯁꯤꯕ, ꯑꯗꯨ ꯊꯧꯗꯣꯛꯁꯤꯗꯤ ꯃꯌꯥꯝꯅꯁꯨ ꯍꯦꯟꯅ ꯇꯥꯕꯤꯔꯝꯃꯅꯤ, ꯄ꯭ꯔꯦꯁꯀꯤ ꯏꯆꯤꯟ ꯏꯅꯥꯎꯁꯤꯡꯅꯁꯨ꯫ 12 ꯃꯇꯨꯡ ꯄꯨꯡ 1ꯒꯤ ꯑꯗꯨꯋꯥꯏꯗ ꯅꯣꯡꯉꯥꯜꯂꯝꯗꯥꯏꯗ ꯍꯥꯏꯕ ꯇꯥꯔꯦ ꯊꯣꯛꯄ ꯊꯧꯗꯣꯛꯅꯤ꯫ ꯑꯗꯨ ꯑꯣꯏꯔꯒꯗꯤ CRPFꯅ ꯀꯥꯞꯄꯤꯕ ꯅꯣꯡꯃꯩꯁꯤꯅ ꯄꯨꯡ 12 ꯃꯇꯨꯡꯗ ꯍꯥꯏꯕ ꯇꯥꯔꯦ꯫ ꯑꯗꯨꯗꯤ ꯍ꯭ꯌꯨꯖ ꯒꯦꯞ, ꯄꯨꯡ 10 ꯍꯦꯟꯅ ꯂꯩꯈ꯭ꯔꯦꯕ ꯒꯦꯞꯁꯦ꯫ ꯃꯁꯤꯗꯩꯗ ꯀꯔꯤꯒꯤꯅꯣ ꯁ꯭ꯇꯦꯠ ꯐꯣꯔꯁꯁꯤꯡꯁꯦ, either it may be Bishnupur ꯗꯤꯁꯇ꯭ꯔꯤꯛꯇꯒꯤ ꯑꯣꯏꯔꯣ, or even Imphal East, West, ꯊꯧꯕꯥꯜꯗꯒꯤ ꯐꯥꯎꯕ ꯂꯥꯛꯑꯒ ꯄꯨꯡꯈꯥꯏ ꯑꯃ, ꯄꯨꯡ 1 ꯆꯪꯒꯗꯕ ꯅꯠꯇꯦꯕ꯫ ꯁ꯭ꯇꯦꯠ ꯐꯣꯔꯁꯁꯦ ꯔꯁ ꯇꯧꯁꯜꯂꯒ ꯃꯗꯨꯗꯩꯗꯨꯗ ꯃꯣꯏꯅ ꯂꯥꯊꯤ ꯆꯥꯔꯖ ꯇꯧꯕꯅꯤ ꯈꯪꯗꯦ, ꯋꯥꯇꯔ ꯀꯦꯅꯟ ꯁꯤꯖꯤꯟꯅꯕꯅꯤ ꯈꯪꯗꯦ, ꯇꯤꯌꯥꯔ ꯒ꯭ꯌꯥꯁ ꯁꯦꯜ ꯁꯤꯖꯤꯟꯅꯕꯅꯤ ꯈꯪꯗꯦ, ꯇꯧꯔꯒ ꯏꯅꯣꯁꯦꯟ ꯂꯥꯏꯐ ꯃꯤ ꯑꯍꯨꯝ ꯑꯃꯁꯨ CRPFꯅ ꯀꯥꯞꯇꯅ ꯍꯥꯠꯈ꯭ꯔꯤꯕꯁꯦ, ꯃꯁꯤꯁꯨ ꯂꯥꯏꯅ ꯑꯗꯨꯝ ꯀꯜꯂꯝꯕ ꯌꯥꯕꯅꯤ꯫ ꯑꯗꯨ ꯀꯔꯤꯒꯤꯅꯣ? ꯑꯗꯨꯒ CRPFꯅ ꯃꯣꯏ ꯀꯔꯤꯒꯨꯝꯕ ꯎꯄꯥꯏ ꯂꯩꯇꯗꯅ ꯀꯥꯞꯄ ꯈꯣꯠꯄ ꯇꯧ ꯇꯥꯔꯁꯨ, ꯑꯍꯥꯟꯕꯗ ꯃꯣꯏꯁꯨ ꯁꯨꯡꯁꯣꯏ ꯁꯣꯏꯗꯅ ꯀ꯭ꯔꯥꯎꯗ ꯗꯤꯁꯄꯔꯁ ꯇꯧꯅꯅꯕꯒꯤ ꯎꯄꯥꯏꯗꯤ ꯂꯩꯔꯝꯒꯅꯦꯕ ꯃꯣꯏꯗꯁꯨ꯫ ꯇꯤꯌꯥꯔ ꯒ꯭ꯌꯥꯁ ꯁꯦꯜꯅꯤ ꯈꯪꯗꯦ, ꯋꯥꯇꯔ ꯀꯦꯅꯟꯃꯛ ꯂꯩꯇ꯭ꯔꯒꯁꯨ ꯂꯥꯊꯤ ꯆꯥꯔꯖ ꯇꯧꯕꯅꯤ ꯈꯪꯗꯦ, ꯑꯃꯅꯤ ꯈꯪꯗꯦ ꯇꯧꯔꯝꯒꯅꯤ꯫ ꯑꯗꯨꯒ ꯅꯛꯅꯔꯤꯕ ꯕꯤꯁꯅꯨꯄꯨꯔꯒꯤ ꯏꯝꯐꯥꯜ ꯏꯁ, ꯋꯦꯁ, ꯏꯚꯟ ꯊꯧꯕꯥꯜ ꯐꯥꯎꯕ, ꯆꯨꯔꯆꯥꯟꯄꯨꯔꯗꯨꯗꯤ ꯂꯥꯞꯄꯨ ꯂꯥꯞꯈ꯭ꯔꯦ, ꯑꯗꯨꯗꯩꯗ ꯄꯥꯎ ꯄꯤꯗꯅ ꯏꯚꯟ ꯀꯥꯞꯄꯒꯁꯨ ꯀꯔꯤꯒꯤꯅꯣ ꯕ꯭ꯂꯦꯡ ꯐꯥꯌꯔ ꯍꯥꯟꯅ ꯇꯧꯗꯕ ꯀꯔꯤꯒꯤꯅꯣ? ꯑꯗꯨ ꯀꯥꯞꯄꯁꯨ ꯃꯈꯣꯡꯗ ꯀꯩꯗ ꯀꯥꯞꯇꯗꯅ ꯗꯥꯏꯔꯦꯛ ꯀꯥꯞꯄꯁꯤꯗꯤ, ꯃꯁꯤꯗꯤ ꯁ꯭ꯇꯦꯠꯁꯤꯒꯤ ꯂꯣ ꯑꯦꯟ ꯑꯣꯔꯗꯔꯁꯦ ꯀꯅꯥꯅ ꯀꯟꯇ꯭ꯔꯣꯜ ꯇꯧꯔꯤꯕꯅꯣ, ꯀꯔꯝꯍꯥꯏꯅ ꯇꯧꯔꯤꯕꯅꯣ, DGPꯅ ꯀꯔꯤ ꯍꯥꯏꯔꯤ, ꯁꯦꯀ꯭ꯌꯨꯔꯤꯇꯤ ꯑꯦꯗꯚꯥꯏꯖꯔꯅ ꯀꯔꯤ ꯍꯥꯏꯕꯅꯆꯤꯡꯕꯁꯤ ꯄꯨꯝꯅꯃꯛꯁꯦ ꯑꯩꯈꯣꯏꯒꯤꯗꯤ ꯑꯣꯄꯣꯖꯤꯁꯟꯅꯤ ꯍꯥꯏꯗꯅ ꯑꯩꯈꯣꯏ ꯔꯥꯖꯅꯤꯇꯤꯒꯤ ꯈꯨꯗꯣꯡꯆꯥꯕ ꯂꯧꯅꯅꯕ, ꯑꯗꯨꯒ ꯄꯣꯂꯤꯇꯤꯀꯦꯂꯥꯏꯖ ꯇꯧꯅꯅꯕ, ꯄꯣꯂꯤꯇꯤꯀꯦꯜ ꯕꯦꯅꯤꯐꯤꯠ ꯐꯪꯅꯅꯕꯒꯤ ꯅꯠꯇꯦ꯫ ꯁꯤꯗ ꯂꯩꯔꯤꯕ ꯒꯕꯔꯅꯔꯁꯦ ꯑꯩꯈꯣꯏꯗꯤ ꯔꯥꯁꯇ꯭ꯔꯄꯇꯤꯒꯤ, ꯚꯥꯔꯠꯀꯤ ꯄ꯭ꯔꯁꯤꯗꯦꯟꯒꯤ ꯕꯤꯍꯥꯞꯇ ꯂꯩꯕꯅꯤꯅ, ꯄ꯭ꯔꯁꯤꯗꯦꯟ ꯎꯅꯕ, ꯄ꯭ꯔꯥꯏꯝ ꯃꯤꯅꯤꯁꯇꯔ ꯎꯅꯕ, ꯍꯣꯝ ꯃꯤꯅꯤꯁꯇꯔ ꯎꯅꯕ ꯅꯠꯇ꯭ꯔꯒꯁꯨ ꯑꯩꯈꯣꯏꯒꯤ ꯁꯤꯗꯩꯗ ꯒꯕꯔꯅꯔꯁꯤꯗ ꯎꯅꯔꯒ ꯃꯅꯤꯄꯨꯔꯒꯤ ꯂꯩꯔꯤꯕ ꯁꯤꯆꯨꯋꯦꯁꯟ ꯗꯦ ꯕꯥꯏ ꯗꯦ ꯁꯨꯝ ꯁꯣꯛꯆꯜꯂꯛꯏꯕ ꯃꯌꯥꯝ ꯄꯨꯝꯅꯃꯛꯁꯤꯡꯁꯦ, ꯀꯔꯤꯅꯣ ꯑꯩꯈꯣꯏ ꯃꯅꯤꯄꯨꯔꯁꯤꯕꯨ ꯏꯟꯗꯤꯌꯥꯒꯤ ꯁꯔꯨꯛ ꯑꯃ ꯅꯠꯇ꯭ꯔꯕ꯭ꯔꯥ? ꯑꯩꯈꯣꯏꯒꯤ ꯃꯅꯤꯄꯨꯔꯁꯦ ꯇꯧꯔꯤꯕ ꯁꯤꯗ ꯂꯩꯔꯤꯕ ꯐꯤꯕꯝꯁꯦ ꯑꯇꯣꯞꯄ ꯁ꯭ꯇꯦꯠ ꯑꯃꯗ ꯇꯧꯕ ꯇꯥꯔꯒꯗꯤ ꯁꯨꯃꯥꯏꯅ ꯇꯧꯗꯅ ꯇꯧꯒꯗ꯭ꯔꯥ ꯍꯥꯏꯕꯁꯦ ꯑꯩꯈꯣꯏ ꯁꯨꯡꯊꯥ ꯊꯥꯖꯗꯦꯕ꯫ ꯑꯩꯈꯣꯏ ꯃꯁꯤ ꯑꯩꯈꯣꯏ ꯚꯥꯔꯠꯀꯤ ꯄ꯭ꯔꯁꯤꯗꯦꯟꯗ, ꯚꯥꯔꯠꯀꯤ ꯄ꯭ꯔꯥꯏꯝ ꯃꯤꯅꯤꯁꯇꯔꯗ, ꯑꯗꯨꯒ ꯍꯣꯝ ꯃꯤꯅꯤꯁꯇꯔꯗ ꯑꯩꯈꯣꯏ ꯁ꯭ꯇꯦꯠꯁꯤꯗ ꯂꯩꯔꯤꯕ ꯐꯤꯕꯝꯁꯦ ꯃꯁꯤ ꯀꯔꯝꯕ ꯃꯇꯝꯗ ꯌꯥꯔꯤꯕ ꯃꯈꯩ ꯊꯨꯅ ꯅꯣꯔꯃꯦꯜꯁꯤ ꯂꯥꯛꯅꯅꯕ ꯍꯥꯏꯗꯅ ꯑꯩꯈꯣꯏ ꯃꯦꯃꯣꯔꯦꯟꯗꯝ ꯄꯤꯕꯅꯤ ꯍꯥꯏꯗꯅ ꯑꯩꯈꯣꯏ ꯁꯨꯃꯥꯏꯅ ꯊꯝꯖꯒꯦ꯫ ꯒꯕꯔꯅꯔꯒꯤ ꯁꯥꯏꯠꯇꯒꯤ ꯀꯔꯤ ꯀꯔꯤ? ꯒꯕꯔꯅꯔꯒꯤ ꯁꯥꯏꯠꯇꯒꯤꯗꯤ, ꯑꯣꯅꯔꯦꯕꯜ ꯒꯕꯔꯅꯔꯒꯤ ꯁꯥꯏꯠꯇꯒꯤꯗꯤ ꯃꯥ ꯊꯨꯅ ꯍꯣꯝ ꯃꯤꯅꯤꯁꯇ꯭ꯔꯤꯗ, ꯒꯣꯔꯃꯦꯟ ꯑꯣꯐ ꯏꯟꯗꯤꯌꯥꯗ ꯏꯃꯤꯗꯤꯌꯦꯠ ꯃꯥ ꯃꯦꯁꯦꯖ ꯇꯧꯔꯒ ꯑꯩꯈꯣꯏ ꯈꯪꯍꯟꯖꯒꯦ꯫ ꯑꯗꯨꯒ ꯑꯩꯈꯣꯏꯅ ꯁꯖꯦꯁꯟ ꯇꯧꯔꯝꯃꯤꯕ ꯃꯌꯥꯝꯗꯣ ꯁ꯭ꯇꯦꯠ ꯒꯣꯔꯃꯦꯟꯗꯁꯨ ꯑꯦꯗꯚꯥꯏꯁ ꯇꯧꯕ ꯌꯥꯕ, ꯄꯤꯕ ꯌꯥꯕ ꯃꯇꯦꯡꯗꯣ ꯄꯤꯒꯦꯅ ꯍꯥꯏꯗꯅ, ꯆꯨꯝꯅꯒꯤ ꯇꯣꯔꯣꯡ ꯂꯥꯎꯕꯤꯒꯤ ꯁꯤꯗ ꯅꯠꯇꯅ ꯏꯝꯐꯥꯜ ꯎꯈ꯭ꯔꯨꯜ ꯔꯣꯗꯇ ꯇꯣꯔꯣꯡ ꯂꯥꯎꯕꯤꯗ ꯍꯧꯖꯤꯛ ꯑꯩꯈꯣꯏ ꯃꯩꯇꯩꯒ ꯀꯨꯀꯤꯒ ꯇꯧꯅꯔꯤꯉꯩꯒꯤ ꯃꯔꯛꯁꯤꯗꯩꯗ ꯁꯣꯝꯗ ꯎꯈ꯭ꯔꯨꯜꯗ ꯂꯤꯇꯥꯟꯗ ꯑꯃꯨꯛ ꯅꯥꯒꯥꯒ ꯀꯨꯀꯤꯒ ꯑꯃꯨꯛ ꯇꯧꯔꯤꯕ ꯃꯅꯤꯄꯨꯔꯁꯦ ꯄꯤꯛꯈ꯭ꯔꯕ ꯁ꯭ꯇꯦꯠꯁꯤꯗ ꯃꯥꯏꯀꯩ ꯈꯨꯗꯤꯡꯃꯛ ꯃꯩ ꯆꯥꯛꯁꯜꯂꯛꯄꯒꯤ ꯃꯑꯣꯡꯗ ꯃꯁꯤ ꯒꯣꯔꯃꯦꯟ ꯑꯣꯐ ꯏꯟꯗꯤꯌꯥꯁꯤꯅ ꯂꯩꯔꯤꯕ ꯁꯦꯟꯇꯔꯒꯤ ꯒꯣꯔꯃꯦꯟ ꯑꯗꯨꯒ ꯁ꯭ꯇꯦꯠ ꯒꯣꯔꯃꯦꯟꯁꯤꯅ ꯀꯔꯤꯅꯣ ꯃꯣꯏ ꯌꯦꯡꯉꯤꯕ ꯇꯧꯔꯤꯕ ꯐꯤꯕꯝꯁꯤ ꯀꯗꯥꯏꯗꯅꯣ ꯑꯩꯈꯣꯏꯁꯦ ꯍꯥꯏꯐꯝ ꯈꯪꯗꯕꯒꯤ ꯐꯤꯕꯝ ꯑꯃꯗ ꯂꯥꯛꯑꯦꯕ ꯃꯅꯤꯄꯨꯔꯁꯦ꯫ ꯑꯗꯨꯅ ꯃꯁꯤ ꯄꯤꯛꯈ꯭ꯔꯕ ꯁ꯭ꯇꯦꯠꯁꯤꯗꯩꯗ ꯇꯧꯔꯤꯕ ꯃꯑꯣꯡꯁꯤ ꯃꯥꯏꯀꯩ ꯈꯨꯗꯤꯡꯃꯛ ꯂꯣꯏꯅꯃꯛ ꯅꯥꯒꯥꯒ ꯀꯨꯀꯤꯒ ꯁꯤꯗ ꯇꯣꯔꯣꯡ ꯂꯥꯎꯕꯤꯒ ꯇꯧꯔꯤꯕ ꯃꯌꯥꯝ ꯄꯨꯝꯅꯃꯛꯁꯤꯡꯁꯦ ꯑꯩꯈꯣꯏꯗꯤ ꯒꯣꯔꯃꯦꯟ ꯑꯣꯐ ꯏꯟꯗꯤꯌꯥꯒꯤ ꯁꯦꯔꯤꯌꯁꯅꯦꯁ, ꯀꯃꯤꯠꯃꯦꯟ ꯑꯗꯨꯒ ꯁ꯭ꯇꯦꯠ ꯒꯣꯔꯃꯦꯟꯒꯤꯁꯨ ꯑꯩꯈꯣꯏ ꯇꯧꯐꯝ ꯊꯣꯛꯄ ꯗ꯭ꯌꯨꯇꯤꯁꯦ ꯃꯁꯤ ꯀꯟꯇ꯭ꯔꯣꯜ ꯇꯧꯅꯅꯕꯁꯦ ꯏꯎ ꯎꯗꯕ, ꯑꯗꯨꯅ ꯅꯣꯡꯃ ꯅꯣꯡꯃꯒꯤ ꯄ꯭ꯔꯖꯥꯁꯤꯡꯁꯤ ꯑꯋꯥꯕ ꯍꯦꯟꯖꯜꯂꯛꯄ ꯇꯧꯔꯤꯕ ꯃꯌꯥꯝ ꯄꯨꯝꯅꯃꯛꯁꯤꯗꯩꯗ ꯑꯩꯈꯣꯏ ꯑꯣꯅꯔꯦꯕꯜ ꯒꯕꯔꯅꯔ ꯎꯅꯔꯒ ꯃꯁꯤ ꯑꯦꯄ꯭ꯔꯣꯄ꯭ꯔꯤꯌꯦꯠ ꯑꯦꯛꯁꯟ ꯂꯧꯈꯠꯄꯤꯌꯨ ꯍꯥꯏꯗꯨꯅ ꯊꯝꯖꯔꯨꯕꯅꯤ꯫ ꯄꯥꯕꯨꯡ, ꯑꯗꯨꯒ ꯉꯔꯥꯡ ꯑꯩꯈꯣꯏꯒꯤ ꯊꯤꯅꯨꯡꯒꯩꯗ ꯊꯣꯛꯈꯤꯕ ꯊꯧꯗꯣꯛꯁꯤ ꯉꯁꯤ ꯍꯣꯝ ꯃꯤꯅꯤꯁꯇꯔꯅ ꯄ꯭ꯔꯦꯁ ꯃꯤꯠ ꯇꯧꯕ ꯃꯇꯝꯗ ꯃꯤꯁꯀꯝꯃ꯭ꯌꯨꯅꯤꯀꯦꯁꯟ ꯊꯣꯛꯄꯗꯒꯤ ꯍꯧꯔꯒ ꯑꯩꯈꯣꯏꯒꯤ ꯁꯦꯀ꯭ꯌꯨꯔꯤꯇꯤ ꯐꯣꯔꯁꯦꯁꯁꯤꯡꯗꯨ ꯄꯕ꯭ꯂꯤꯛꯀ ꯒ꯭ꯌꯥꯟ ꯇꯥꯅꯍꯧꯗꯕꯗꯒꯤ ꯊꯣꯛꯈꯤꯕꯅꯦꯅ ꯑꯗꯨꯃꯥꯏꯅ ꯍꯥꯏꯕ ꯑꯃ ꯂꯩ꯫ ꯑꯗꯨꯒ ꯃꯃꯥꯡꯗꯁꯨ ꯁꯤꯒꯨꯝꯕ ꯃꯤꯁꯀꯝꯃ꯭ꯌꯨꯅꯤꯀꯦꯁꯟ ꯊꯣꯛꯈꯤꯕꯗꯒꯤ ꯂꯩꯕꯥꯛ ꯏꯔꯥꯡ ꯊꯣꯛꯈꯤꯗꯅ ꯃꯌꯥꯝ ꯑꯃ ꯂꯩꯈ꯭ꯔꯦ ꯍꯥꯏꯇꯥꯔꯦ꯫ ꯁꯤꯗ ꯁꯨꯝ ꯂꯩꯉꯥꯛꯁꯤꯅ ꯃꯤꯁꯀꯝꯃ꯭ꯌꯨꯅꯤꯀꯦꯁꯟꯅꯦ ꯍꯥꯏꯅ ꯂꯩꯔꯒ ꯔꯦꯁꯄꯣꯟꯁꯤꯕꯤꯂꯤꯇꯤ ꯑꯃ ꯏꯔꯧ ꯂꯧꯗꯕꯩ ꯇꯥꯏꯞꯇ ꯑꯃ ꯇꯧꯔꯤꯁꯦ꯫ ꯁꯤ ꯃꯗꯨꯗꯤ ꯁ꯭ꯇꯦꯠ ꯒꯚꯔꯟꯃꯦꯟꯠꯗ ꯑꯗꯨꯝ ꯃꯈꯥ ꯇꯥꯕꯗꯨꯗꯤ state government, this is their responsibility꯫ ꯑꯗꯨꯒ ꯂꯣ ꯑꯦꯟ ꯑꯣꯔꯗꯔ ꯍꯥꯏꯕꯁꯦ ꯁ꯭ꯇꯦꯠ ꯒꯚꯔꯟꯃꯦꯟꯠꯒꯤ ꯁꯪꯕꯤꯙꯥꯟꯅ ꯄꯤꯕ ꯃꯣꯏꯒꯤ ꯔꯥꯏꯠꯅꯤ, ꯑꯗꯨꯒ ꯃꯣꯏꯅ ꯃꯁꯤ ꯄ꯭ꯔꯣꯄꯔꯂꯤ ꯍꯦꯟꯗꯜ ꯇꯧꯒꯗꯕꯅꯤ꯫ ꯃꯤꯁꯀꯝꯃꯨꯅꯤꯀꯦꯁꯟ ꯍꯥꯏꯕꯁꯤ ꯐꯥꯒꯤ ꯑꯣꯏꯕ ꯌꯥꯕ ꯄꯣꯠ ꯅꯠꯇꯦꯕ꯫ Thank you.